ꯃꯥꯁꯇꯔ ꯀꯦꯟꯗꯜ ꯅꯠꯇ꯭ꯔꯒ ꯑꯩꯈꯣꯏꯅ ꯃꯗꯔ ꯀꯦꯟꯗꯜ ꯍꯥꯏꯔꯒꯁꯨ ꯈꯪꯅꯩꯀꯣ꯫ ꯁꯤꯒꯤ ꯀꯦꯟꯗꯜꯁꯦ ꯀꯔꯤ ꯀꯦꯟꯗꯜꯅꯣ ꯍꯥꯏꯔꯀꯥꯟꯗ, ꯌꯥꯝ ꯆꯥꯎꯕ ꯕꯤꯒ ꯀꯦꯟꯗꯜ ꯑꯃ ꯑꯍꯥꯟꯕꯗ ꯐꯣꯝ ꯇꯧꯒꯗꯧꯕ ꯀꯣ꯫ ꯕꯤꯒ ꯀꯦꯟꯗꯜꯁꯤꯒꯤ ꯔꯦꯟꯖ, ꯀꯦꯟꯗꯜ ꯑꯃꯒꯤ ꯔꯦꯟꯖ ꯍꯥꯏꯔꯒꯗꯤ ꯑꯩꯈꯣꯏꯅ ꯈꯪꯉꯤꯁꯦ ꯀꯩꯅꯣ? ꯀꯦꯟꯗꯜꯗꯨꯒꯤ ꯂꯣꯗꯨꯒ ꯀꯦꯟꯗꯜꯗꯨꯒꯤ ꯍꯥꯏꯗꯨꯒ, ꯂꯣꯗꯒꯤꯅ ꯍꯥꯏ ꯐꯥꯎꯁꯦ ꯑꯩꯈꯣꯏ ꯀꯦꯟꯗꯜ ꯑꯃꯒꯤ ꯔꯦꯟꯖ ꯍꯥꯏꯔ ꯈꯪꯅꯩꯀꯣ꯫ ꯍꯥꯏꯔꯤꯕ ꯔꯦꯟꯖꯁꯤꯒꯤ ꯃꯅꯨꯡꯁꯤꯗ ꯀꯦꯟꯗꯜ ꯃꯆꯥ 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 ꯐꯣꯝ ꯇꯧꯕ ꯀꯣ꯫ ꯌꯥꯝꯗ꯭ꯔꯕꯗ ꯀꯦꯟꯗꯜ ꯃꯆꯥ ꯃꯆꯥꯁꯦ ꯑꯍꯨꯝꯗꯤ ꯐꯣꯝ ꯇꯧꯒꯗꯧꯕ꯫ ꯑꯍꯨꯝꯗꯒꯤ ꯍꯦꯟꯅ ꯐꯣꯝ ꯇꯧꯕꯗꯨꯅ ꯍꯦꯟꯅ ꯕꯦꯁ ꯑꯣꯏꯀꯣ꯫ ꯑꯍꯨꯝꯗꯤ ꯐꯣꯝ ꯇꯧꯔꯦ ꯈꯜꯂꯁꯤ, ꯀꯦꯟꯗꯜ ꯃꯆꯥ ꯃꯆꯥ ꯑꯍꯨꯝ ꯐꯣꯝ ꯇꯧꯔꯦ, ꯑꯩꯒꯤ ꯀꯦꯟꯗꯜ ꯑꯆꯧꯕ ꯑꯃ, ꯕꯤꯒ ꯀꯦꯟꯗꯜ ꯑꯃ ꯂꯩꯔꯦ꯫ ꯑꯗꯨ ꯑꯣꯏꯇꯥꯔꯗꯤ ꯁꯤꯒꯤ ꯕꯤꯒ ꯀꯦꯟꯗꯜꯁꯦ ꯑꯩꯈꯣꯏꯅ ꯃꯥꯁꯇꯔ ꯀꯦꯟꯗꯜ ꯅꯠꯇ꯭ꯔꯒ ꯃꯗꯔ ꯀꯦꯟꯗꯜ ꯍꯥꯏꯔ ꯈꯪꯅꯩꯀꯣ꯫ ꯁꯤꯁꯦ ꯑꯩꯈꯣꯏꯒꯤ ꯁ꯭ꯇ꯭ꯔꯦꯇꯦꯖꯤꯁ ꯑꯃꯅꯤꯀꯣ꯫ ꯑꯩꯈꯣꯏꯅ ꯍꯌꯦꯡ ꯇ꯭ꯔꯦꯗ ꯇꯧꯕ ꯃꯇꯝꯗ ꯁꯤ ꯁꯤꯖꯤꯟꯅꯕ ꯌꯥꯏ ꯀꯣ꯫ ꯌꯥꯝ ꯅꯨꯡꯉꯥꯏꯕꯅꯤ꯫ ꯑꯩꯈꯣꯏꯒꯤ ꯒ꯭ꯔꯨꯞꯁꯤꯗ ꯑꯗꯨꯝ ꯖꯣꯏꯟ ꯇꯧꯔꯛꯄ ꯑꯉꯥꯡꯁꯤꯡ ꯑꯗꯨꯝ ꯃꯥꯁꯇꯔ ꯀꯦꯟꯗꯜ ꯍꯥꯏꯔꯀꯥꯟꯗ ꯂꯣꯏ ꯈꯪꯕꯅꯦ, ꯑꯗꯨꯝ ꯇ꯭ꯔꯥꯏ ꯇꯧꯅꯕꯅꯦꯕ ꯂꯣꯏꯅ ꯀꯣ꯫ ꯑꯗꯣ ꯍꯧꯖꯤꯛ ꯑꯩꯅ ꯁꯤꯒꯤ ꯃꯥꯁꯇꯔ ꯀꯦꯟꯗꯜꯁꯦ ꯐꯣꯝ ꯇꯧꯔꯦ ꯈꯪꯉꯦ ꯈꯜꯂꯁꯤꯀꯣ, ꯑꯦꯅꯤ ꯁ꯭ꯇꯣꯛ ꯑꯃꯗ ꯅꯠꯇ꯭ꯔꯒ ꯏꯟꯗꯦꯛꯁ ꯑꯃꯗ, ꯌꯥꯅꯤꯀꯣ꯫ ꯑꯩ ꯁ꯭ꯇꯣꯛ ꯍꯥꯏꯔꯦ, ꯑꯗꯨꯒ ꯏꯟꯗꯦꯛꯁꯁꯨ ꯍꯥꯏꯔꯦꯀꯣ, ꯃꯌꯥꯝ ꯑꯗꯨꯝ ꯒ꯭ꯌꯥꯟ ꯇꯥꯔꯝꯃꯅꯤ ꯈꯜꯂꯤ꯫ ꯑꯗꯨ ꯁꯤꯁꯤꯗ ꯁꯦ ꯑꯩꯅ ꯀꯔꯝꯕ ꯃꯇꯝꯗ ꯑꯦꯟꯇ꯭ꯔꯤ ꯇꯧꯗꯣꯏꯅꯣ, ꯀꯔꯝꯕ ꯃꯇꯝꯗ ꯑꯩ ꯁꯤꯗꯒꯤ ꯑꯦꯛꯖꯤꯠ ꯇꯧꯗꯣꯏꯅꯣ ꯍꯥꯏꯕꯒꯤ ꯀꯣꯏꯁꯟ ꯑꯃꯁꯨ ꯂꯥꯛꯑꯦ ꯅꯠꯇ꯭ꯔꯥ? ꯑꯩꯒꯤ ꯑꯦꯟꯇ꯭ꯔꯤ ꯇꯧꯕ ꯃꯇꯝꯁꯦ ꯑꯩꯅ ꯉꯥꯏꯗꯣꯏꯁꯦ ꯉꯁꯥꯏ ꯑꯩꯒꯤ ꯔꯦꯟꯖꯇꯣ, ꯔꯦꯟꯖꯁꯦ ꯁꯤꯗ ꯂꯥꯏꯟ ꯑꯃ ꯆꯤꯡꯉꯅꯤ, ꯁꯤꯗ ꯂꯥꯏꯟ ꯑꯃ ꯆꯤꯡꯉꯅꯤ꯫ ꯁꯤꯒꯤ ꯍꯥꯏꯔꯤꯕ ꯔꯦꯟꯖꯁꯤꯗꯒꯤ ꯑꯩꯒꯤ ꯀꯦꯟꯗꯜꯁꯦ ꯕ꯭ꯔꯦꯛ ꯑꯥꯎꯠ ꯇꯧꯔꯛꯄ, ꯃꯊꯛꯂꯣꯝꯗ ꯕ꯭ꯔꯦꯛ ꯑꯥꯎꯠ ꯇꯧꯔꯛꯄ ꯌꯥꯏ, ꯃꯈꯥꯔꯣꯝꯗ ꯕ꯭ꯔꯦꯛ ꯑꯥꯎꯠ ꯇꯧꯔꯛꯄ ꯌꯥꯏ ꯀꯣ꯫ ꯍꯥꯏꯗꯤ ꯃꯊꯛꯂꯣꯝꯗ ꯐꯥꯎꯒꯠꯂꯒ ꯊꯨꯒꯥꯏꯔꯒ ꯑꯩꯒꯤ ꯂꯥꯏꯟ ꯑꯃ ꯂꯩꯔꯤꯁꯦ ꯊꯨꯒꯥꯏꯔꯒ ꯃꯊꯛꯇ ꯀꯥꯈꯠꯂꯛꯄ ꯌꯥꯏꯀꯣ꯫ ꯃꯈꯥꯔꯣꯝꯗꯁꯨ ꯁꯤꯒꯤ ꯂꯥꯏꯟꯁꯦ ꯊꯨꯒꯥꯏꯔꯒ ꯃꯈꯥꯔꯣꯝꯗ ꯀꯨꯝꯊꯔꯛꯄꯁꯨ ꯌꯥꯏ꯫ ꯑꯗꯨꯒꯤ ꯁꯤꯒꯤ ꯕ꯭ꯔꯦꯛ ꯑꯥꯎꯠ ꯇꯧꯔꯛꯄ ꯃꯇꯝꯁꯦ ꯁꯤꯗ ꯑꯩꯒꯤ ꯑꯦꯟꯇ꯭ꯔꯤ ꯂꯧꯒꯗꯧꯕꯅꯦ ꯍꯥꯏꯕ ꯀꯣ꯫ ꯁꯤꯗꯒꯤ ꯑꯦꯟꯇ꯭ꯔꯤ ꯂꯧꯒꯗꯧꯕꯅꯦ꯫ ꯑꯗꯨꯒ ꯑꯇꯣꯞꯄ ꯑꯃꯅ ꯑꯩꯅ ꯁꯤꯗ ꯑꯦꯟꯇ꯭ꯔꯤ ꯂꯧꯔꯕ ꯃꯇꯨꯡꯗ ꯀꯣ, ꯑꯩꯒꯤ ꯁ꯭ꯇꯣꯞ ꯂꯣꯁ ꯀꯗꯥꯏꯗ ꯑꯣꯏꯗꯣꯏꯅꯣ ꯍꯥꯏ ꯀꯥꯟꯗ, ꯑꯩꯅ ꯃꯊꯛꯂꯣꯝꯗ ꯀꯥꯈꯠꯄꯗ ꯑꯦꯟꯇ꯭ꯔꯤ ꯂꯧꯔꯒꯗꯤ ꯁ꯭ꯇꯣꯞ ꯂꯣꯁꯁꯦ ꯀꯦꯟꯗꯜꯁꯤꯒꯤ ꯂꯣꯗ ꯁ꯭ꯇꯣꯞ ꯂꯣꯁ ꯑꯣꯏꯒꯗꯧꯕ꯫ ꯃꯈꯥꯔꯣꯝꯗ ꯀꯨꯝꯃꯛꯄꯗ ꯑꯩꯅ ꯑꯦꯟꯇ꯭ꯔꯤ ꯂꯧꯔꯒꯅ ꯑꯩꯒꯤ ꯁ꯭ꯇꯣꯞ ꯂꯣꯁꯁꯦ ꯀꯦꯟꯗꯜꯁꯤꯒꯤ ꯍꯥꯏꯗꯨꯗ ꯑꯩꯒꯤ ꯁ꯭ꯇꯣꯞ ꯂꯣꯁ ꯑꯣꯏꯒꯗꯧꯕ꯫ ꯒ꯭ꯌꯥꯟ ꯇꯥꯏꯀꯣ? ꯑꯗꯣ ꯑꯩꯒꯤ ꯑꯦꯟꯇ꯭ꯔꯤꯁꯦ ꯀꯦꯟꯗꯜꯁꯤꯒꯤ ꯁꯤꯒꯤ ꯔꯦꯟꯖꯁꯦ ꯐꯥꯎꯒꯠꯂꯛꯇ꯭ꯔꯤꯉꯩꯗ ꯑꯩ ꯑꯦꯟꯇ꯭ꯔꯤ ꯇꯧꯕ ꯌꯥꯗꯦꯀꯣ꯫ ꯀꯦꯟꯗꯜ ꯔꯦꯟꯖ ꯐꯥꯎꯒꯠꯂꯛꯇ꯭ꯔꯤꯉꯩꯗ ꯑꯩꯅ ꯑꯦꯟꯇ꯭ꯔꯤ ꯇꯧꯁꯤꯜꯂꯨꯔꯒꯗꯤ ꯉꯁꯥꯏꯒꯤ ꯐꯥꯎꯒꯠꯂꯛꯇꯕ ꯁꯨꯃꯥꯏꯅ ꯇꯥꯈꯤꯕꯁꯨ ꯌꯥꯏꯕ ꯀꯣ꯫ ꯑꯩ ꯄꯩꯁꯥ ꯃꯥꯡꯒꯅꯤ꯫ ꯑꯗꯨꯅ ꯑꯩꯅ ꯉꯥꯏꯗꯣꯏꯁꯦ ꯀꯩꯅꯣ? ꯀꯦꯟꯗꯜꯁꯤ ꯃꯥꯒꯤ ꯔꯦꯟꯖꯁꯦ ꯕ꯭ꯔꯦꯛ ꯑꯥꯎꯠ ꯇꯧꯔꯒ ꯊꯣꯔꯛꯄꯗꯨꯅꯦꯕ ꯉꯥꯏꯗꯣꯏꯁꯦ꯫ ꯌꯥꯏꯀꯣ ꯃꯌꯥꯝ? ꯃꯥꯁꯇꯔ ꯀꯦꯟꯗꯜ ꯀꯣ꯫ ꯑꯗꯨꯒ ꯑꯩꯒꯤ ꯄ꯭ꯔꯣꯐꯤꯠ ꯕꯨꯛ ꯇꯧꯕ ꯍꯥꯏꯕ ꯃꯤꯟꯁ ꯑꯩꯒꯤ ꯔꯤꯋꯥꯔꯗ, ꯑꯩꯒꯤ ꯔꯤꯛꯁꯇꯤ ꯀꯩꯅꯣ? ꯑꯩꯒꯤ ꯔꯤꯛꯁꯇꯣ ꯉꯁꯥꯏꯒꯤ ꯁꯤꯒꯤ ꯀꯦꯟꯗꯜꯁꯤꯃ ꯄꯨꯂꯞꯅꯦꯕ ꯔꯤꯛꯁꯇꯤ ꯂꯧꯔꯛꯏꯗꯣ꯫ ꯑꯗꯣ ꯑꯩꯒꯤ ꯔꯤꯋꯥꯔꯗꯇꯨꯁꯨ ꯁꯤꯒꯤ ꯀꯦꯟꯗꯜꯁꯤꯃ ꯄꯨꯂꯞ ꯑꯗꯨꯅꯦꯕ ꯔꯤꯋꯥꯔꯗ ꯂꯧꯔꯛꯇꯣꯏꯁꯦ꯫ 1:1ꯅꯤꯀꯣ ꯁꯤꯗ ꯀꯣ꯫ ꯑꯗꯣ ꯑꯩꯅ ꯄ꯭ꯔꯦꯛꯇꯤꯀꯦꯜ, ꯍꯥꯏꯗꯤ ꯑꯩꯅ ꯑꯦꯅꯥꯂꯥꯏꯁꯤꯁ ꯇꯧꯔ ꯇꯧꯔꯒ ꯑꯩ ꯏꯁꯥꯃꯛꯅ ꯁꯤꯖꯤꯟꯅꯔꯛꯄꯒꯤ ꯃꯇꯨꯡ ꯏꯟꯅ ꯑꯩꯒꯤ ꯄ꯭ꯔꯣꯐꯤꯠꯁꯦ ꯁꯤꯒꯤ ꯀꯦꯟꯗꯜꯁꯤꯒꯤ ꯔꯦꯟꯖꯁꯤꯃ ꯄꯨꯂꯞ ꯂꯧꯕꯒꯤ ꯃꯍꯨꯠꯇ ꯀꯦꯟꯗꯜꯒꯤ ꯕꯣꯗꯤꯁꯦ ꯁꯤ ꯈꯛꯇꯪ ꯑꯩꯅ ꯁꯤꯗ ꯄ꯭ꯔꯣꯐꯤꯠ ꯕꯨꯛ ꯇꯧꯅꯕ ꯍꯣꯠꯅꯔꯒꯗꯤ ꯃꯇꯝ ꯈꯨꯗꯤꯡꯃꯛꯇ ꯆꯨꯝꯃꯦꯕ ꯃꯥꯁꯦ꯫ 99%ꯗꯤ ꯆꯨꯝꯃꯦꯕ꯫ ꯑꯗꯨꯒ ꯁꯤꯒꯤ ꯔꯦꯟꯖ ꯄꯨꯂꯞꯁꯦ ꯂꯧꯒꯦ ꯍꯥꯏꯔꯨꯔꯒꯗꯤ ꯁꯝꯇꯥꯏꯝꯁ ꯐꯪꯗꯕ ꯃꯇꯝ ꯌꯥꯎꯋꯦꯕ ꯀꯣ꯫ ꯁ꯭ꯋꯥꯏꯐꯥꯎꯁꯤ ꯌꯥꯅꯤꯀꯣ ꯃꯌꯥꯝ? ꯑꯗꯣ ꯍꯥꯏꯔꯤꯕ ꯁꯤꯒꯤ ꯑꯩꯈꯣꯏꯅ ꯃꯥꯁꯇꯔ ꯀꯦꯟꯗꯜ ꯅꯠꯇ꯭ꯔꯒ ꯃꯥꯗꯔ ꯀꯦꯟꯗꯜ ꯍꯥꯏꯅ ꯂꯥꯛꯏꯁꯦ, ꯁꯤ ꯑꯃꯨꯛ ꯀꯃꯥꯏꯅ ꯇꯧꯔꯛꯀꯦ ꯍꯥꯏ ꯀꯥꯟꯗ, ꯃꯥꯒꯤ ꯇꯥꯏꯝ ꯐ꯭ꯔꯦꯝ ꯏꯟꯗꯤꯄꯦꯟꯗꯦꯟ ꯑꯣꯏꯗꯦ ꯁꯤꯗꯗꯤꯀꯣ꯫ ꯑꯩꯈꯣꯏꯅ ꯅꯍꯥꯟꯈꯩ ꯌꯦꯡꯉꯛꯄ ꯔꯤꯖꯦꯛꯁꯟ ꯅꯠꯇ꯭ꯔꯒ ꯔꯤꯚꯔꯁꯦꯜ ꯀꯦꯟꯗꯜꯁꯤꯡꯗꯨꯗꯤ ꯇꯥꯏꯝ ꯐ꯭ꯔꯦꯝꯗꯣ ꯏꯟꯗꯤꯄꯦꯟꯗꯦꯟ ꯑꯣꯏ, ꯑꯦꯅꯤ ꯇꯥꯏꯝ ꯐ꯭ꯔꯦꯝꯗ ꯍꯥꯏꯔꯛꯑꯦ꯫ ꯑꯩꯅ ꯇ꯭ꯔꯦꯗ ꯇꯧꯔꯤꯕ ꯇꯥꯏꯝ ꯐ꯭ꯔꯦꯝꯗꯣ ꯑꯗꯨꯗꯨꯗ ꯁꯨꯝ ꯌꯦꯡꯕꯤꯌꯨ ꯍꯥꯏꯔꯛꯑꯦ ꯅꯠꯇ꯭ꯔꯥ? ꯑꯗꯨ ꯁꯤꯗꯗꯤ ꯇꯥꯏꯝ ꯐ꯭ꯔꯦꯝꯗ ꯌꯥꯝꯅ ꯗꯤꯄꯦꯟ ꯇꯧꯋꯦꯀꯣ꯫ ꯇꯥꯏꯝ ꯐ꯭ꯔꯦꯝꯁꯦ ꯑꯩꯅ ꯍꯥꯏꯔꯛꯇꯣꯏꯁꯦ 15 ꯃꯤꯅꯠꯁꯀꯤ ꯇꯥꯏꯝ ꯐ꯭ꯔꯦꯝꯗ ꯇ꯭ꯔꯦꯗ ꯇꯧ ꯍꯥꯏꯔꯛꯇꯣꯏꯅꯦꯕ ꯀꯣ꯫ ꯑꯩ ꯇꯥꯏꯝ ꯐ꯭ꯔꯦꯝ 15 ꯃꯤꯅꯠꯁꯇ ꯑꯣꯏꯒꯗꯧꯕꯅꯦ꯫ 15 ꯃꯤꯅꯠꯁ ꯇꯥꯏꯝ ꯐ꯭ꯔꯦꯝꯁꯤꯗ ꯑꯣꯏꯔꯀꯥꯟꯗ ꯑꯩꯈꯣꯏꯅ ꯌꯦꯡꯗꯣꯏꯁꯦ ꯀꯩꯅꯣ? ꯐꯥꯔꯁ ꯃꯣꯔꯅꯤꯡꯒꯤ ꯀꯦꯟꯗꯜꯗꯣ, ꯐꯥꯔꯁ ꯃꯣꯔꯅꯤꯡꯒꯤ ꯀꯦꯟꯗꯜꯁꯦ ꯃꯥꯁꯇꯔ ꯀꯦꯟꯗꯜ ꯑꯣꯏꯕ꯭ꯔꯥ ꯌꯦꯡꯁꯤꯕ ꯀꯣ꯫ ꯑꯩꯅ ꯍꯪꯗꯣꯏꯁꯦ ꯀꯩꯅꯣ? ꯅꯤꯐꯇꯤꯅꯤ꯫ ꯅꯤꯐꯇꯤꯁꯦ ꯉꯔꯥꯡ ꯃꯥꯁꯇꯔ ꯀꯦꯟꯗꯜ ꯐꯣꯝ ꯇꯧꯋꯦ ꯀꯣ꯫ ꯑꯗꯣ ꯏꯚꯟ ꯑꯩ ꯏꯁꯥꯁꯨ ꯈꯪꯍꯧꯗꯦ, ꯆꯦꯛ ꯇꯧꯔꯨꯗꯦꯀꯣ꯫ ꯑꯗꯣ ꯉꯔꯥꯡ ꯃꯥ ꯅꯤꯐꯇꯤꯁꯦ ꯃꯥꯁꯇꯔ ꯀꯦꯟꯗꯜꯗꯤ ꯐꯣꯝ ꯇꯧꯋꯦ, ꯑꯗꯨ ꯌꯦꯡꯀꯣ, ꯁꯤꯗ ꯀꯩꯅꯣꯁꯦ ꯂꯣꯏ ꯂꯥꯛꯑꯅꯤ꯫ ꯑꯩꯅ ꯃꯥꯒꯤ ꯔꯦꯟꯖꯁꯦ ꯌꯦꯛꯊꯣꯛꯑꯁꯤ ꯁꯤꯗꯒꯤ ꯍꯧꯔꯒ꯫ ꯁꯤꯒꯤ ꯔꯦꯟꯖꯁꯦ ꯁꯤꯗꯒꯤ ꯕ꯭ꯔꯦꯛ ꯑꯥꯎꯠ ꯄꯤꯔꯛꯄ ꯍꯥꯏꯕꯅꯦꯕ ꯀꯣ꯫ ꯉꯔꯥꯡꯒꯤ ꯃꯥꯁꯇꯔ ꯀꯦꯟꯗꯜꯁꯤꯗ ꯐꯣꯜꯁ ꯕ꯭ꯔꯦꯛ ꯑꯥꯎꯠꯁꯨ ꯂꯥꯛꯈꯤꯕ, ꯌꯦꯡꯁꯤꯀꯣ꯫ ꯁꯤꯗ ꯉꯁꯥꯏꯒꯤ ꯀꯦꯟꯗꯜꯁꯦ ꯂꯥꯛꯑꯦ꯫ ꯁꯤꯗ ꯕꯤꯒ ꯀꯦꯟꯗꯜ ꯑꯃ ꯂꯩꯔꯦ, ꯃꯥꯒꯤ ꯃꯅꯨꯡꯁꯤꯗ ꯀꯦꯟꯗꯜ ꯃꯆꯥ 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 ꯃꯌꯥꯝ ꯐꯣꯝ ꯇꯧꯔꯦꯕ ꯀꯣ꯫ ꯁꯤ ꯀꯦꯟꯗꯜꯁꯤꯅꯤꯀꯣ ꯑꯩꯈꯣꯏꯅ ꯃꯥꯁꯇꯔ ꯀꯦꯟꯗꯜ ꯍꯥꯏꯗꯣꯏꯁꯦ꯫ ꯑꯗꯣ ꯉꯔꯥꯡꯒꯤ ꯀꯟꯗꯤꯁꯟꯗ ꯃꯥꯁꯇꯔ ꯀꯦꯟꯗꯜꯁꯦ ꯆꯨꯝꯕ꯭ꯔꯥ ꯂꯥꯟꯕ꯭ꯔꯥ ꯌꯦꯡꯁꯤꯀꯣ꯫ ꯁꯤꯗ ꯐꯥꯎꯗꯣꯔꯛꯑꯦ ꯀꯣ, ꯁꯤꯗꯗꯤ ꯃꯤꯁ ꯀꯩꯅꯣ ꯆꯪꯉꯔꯣꯏ꯫ ꯔꯦꯠꯁꯤꯅ ꯑꯃꯨꯛ ꯃꯈꯥꯗ, ꯍꯥꯏꯗꯤ ꯃꯈꯥꯔꯣꯝꯗ ꯕ꯭ꯔꯦꯛ ꯑꯥꯎꯠ ꯄꯤꯔꯝꯃꯦꯕ ꯁꯤꯗ꯫ ꯁꯤꯗ ꯕ꯭ꯔꯦꯛ ꯑꯥꯎꯠ ꯄꯤꯔꯝꯃꯦ, ꯑꯗꯨꯒ ꯁꯤꯒꯤ ꯀꯦꯟꯗꯜꯁꯤꯗ ꯑꯩꯁꯦ ꯑꯦꯟꯇ꯭ꯔꯤ ꯇꯧꯔꯦꯕ ꯀꯣ꯫ ꯁꯤ ꯀꯦꯟꯗꯜꯁꯤꯗ ꯑꯩꯁꯦ ꯑꯦꯟꯇ꯭ꯔꯤ ꯇꯧꯔꯦ, ꯑꯗꯨꯒ ꯑꯩ ꯑꯁꯤꯐꯥꯎ ꯀꯩꯅꯣ ꯀꯨꯝꯃꯛꯄ ꯃꯇꯝꯗ ꯄ꯭ꯔꯣꯐꯤꯠ ꯈꯔꯗꯤ ꯐꯪꯉꯦꯕ, ꯌꯥꯝꯅ ꯅꯠꯇ꯭ꯔꯁꯨꯀꯣ꯫ ꯄ꯭ꯔꯣꯐꯤꯠ ꯈꯔꯗꯤ ꯐꯪꯉꯦ꯫ ꯑꯩꯅ, ꯑꯣꯀꯦ, ꯑꯩꯒꯤ ꯇꯥꯔꯒꯦꯠꯇꯣ ꯌꯧꯗꯔꯤ ꯍꯥꯏꯅ ꯉꯥꯏꯔꯨꯔꯦ ꯈꯜꯂꯁꯦꯕ ꯀꯣ꯫ ꯍꯥꯏꯒꯠꯂꯒ ꯃꯅꯨꯡꯗ ꯆꯪꯁꯤꯜꯂꯒ ꯑꯩꯒꯤ ꯁ꯭ꯇꯣꯞ ꯂꯣꯁ ꯀꯗꯥꯏꯗꯅꯣ? ꯁ꯭ꯇꯣꯞ ꯂꯣꯁꯁꯦ ꯍꯤꯠ ꯑꯣꯏꯔꯀꯥꯟꯗ ꯃꯊꯛꯂꯣꯝꯗ ꯐꯥꯎꯔꯛꯈ꯭ꯔꯦꯕ ꯀꯣ꯫ ꯃꯊꯛꯂꯣꯝꯗ ꯐꯥꯎꯒꯠꯂꯒ ꯗꯥꯏꯔꯦꯛ ꯉꯁꯥꯏꯒꯤ ꯑꯩꯒꯤ ꯀꯩꯅꯣꯁꯦ ꯁꯤꯗ ꯄꯤꯈꯔꯦꯕ ꯄ꯭ꯔꯣꯐꯤꯠꯇꯣ꯫ ꯑꯗꯣ ꯃꯥꯁꯇꯔ ꯀꯦꯟꯗꯜꯁꯦ ꯑꯩꯅ ꯑꯇꯣꯞꯄ ꯑꯩꯈꯣꯏꯒꯤ ꯔꯤꯖꯦꯛꯁꯟ ꯀꯦꯟꯗꯜ ꯑꯇꯩ ꯀꯣ ꯇꯥꯛꯄꯗꯁꯨ ꯑꯩꯅ ꯑꯗꯨꯝ ꯍꯥꯏꯗꯣ, ꯂꯣꯏꯅꯃꯛ ꯃꯤ ꯑꯃꯅ ꯍꯦꯛꯇ ꯑꯦꯅꯤ ꯑꯦꯛꯁꯄꯤꯔꯤꯌꯦꯟꯁ ꯂꯩꯕ ꯃꯤ ꯑꯣꯏꯒꯦ ꯑꯣꯏꯌꯨ, ꯑꯣꯖꯥꯅ ꯑꯣꯏꯒꯦ ꯑꯣꯏꯌꯨ, ꯏꯃꯥꯟꯅꯕꯅ ꯑꯣꯏꯒꯦ ꯑꯣꯏꯌꯨ, ꯑꯦꯅꯤ ꯏꯁꯇ꯭ꯔꯦꯇꯦꯖꯤꯁ ꯑꯃ ꯍꯥꯏꯔꯛꯄ ꯃꯇꯝꯗ ꯑꯩꯅ ꯍꯥꯟꯅ ꯑꯦꯅꯥꯂꯥꯏꯁꯤꯁ ꯇꯧꯔꯒ ꯀꯗꯥꯏ ꯐꯥꯎꯕ ꯆꯨꯝꯕꯅꯣ ꯍꯥꯏꯗꯣ ꯍꯥꯟꯅ ꯌꯦꯡꯕꯤꯌꯨ ꯍꯥꯏꯗꯣ꯫ ꯃꯥꯁꯇꯔ ꯀꯦꯟꯗꯜꯁꯤꯗ ꯑꯩꯈꯣꯏꯅ ꯑꯗꯨꯝ 90% ꯃꯨꯛꯇꯤ ꯐꯖꯅ ꯆꯨꯝꯕꯅꯦꯕ ꯀꯣ꯫ ꯑꯗꯨꯒ ꯅꯪꯅ ꯉꯁꯥꯏꯒꯤ ꯑꯩꯅ ꯄ꯭ꯔꯣꯐꯤꯠ ꯕꯨꯛ ꯇꯧꯕꯒꯤꯗꯨꯅ ꯍꯥꯏꯗꯨꯅ ꯁꯤꯒꯤ ꯀꯦꯟꯗꯜꯒꯤ ꯃꯥꯒꯤ ꯁꯤꯒꯤ ꯔꯦꯟ ꯀꯩꯅꯣꯁꯦ, ꯕꯣꯗꯤꯒꯤ ꯀ꯭ꯂꯣꯖꯇꯒꯤꯅ ꯍꯥꯏꯐꯥꯎ ꯀꯩꯅꯣꯒꯤ, ꯑꯣꯄꯟꯗꯩꯅ ꯀ꯭ꯂꯣꯖ ꯐꯥꯎꯒꯤ ꯕꯣꯗꯤꯒꯤ ꯃꯥꯒꯤ ꯔꯦꯟꯖꯁꯦ ꯁꯤ ꯈꯛꯇꯪꯗꯪ ꯀꯩꯅꯣ ꯇꯧꯕꯤꯌꯨ, ꯀꯩꯅꯣ ꯇꯥꯔꯒꯦꯠꯇ ꯀꯣ꯫ ꯁꯤꯗ ꯑꯃ ꯑꯩꯈꯣꯏꯒꯤ ꯃꯥꯁꯇꯔ ꯀꯦꯟꯗꯜꯁꯦ ꯐꯣꯝꯗꯤ ꯇꯧꯔꯀꯥꯟꯗ ꯁꯣꯝꯗ ꯊꯣꯛꯎꯕ ꯃꯈꯩꯗꯗꯤ ꯆꯥꯟꯁ ꯈꯔ ꯅꯦꯝꯈ꯭ꯔꯦ, ꯅꯠꯇ꯭ꯔꯥ? ꯑꯇꯣꯞꯄ ꯑꯃꯨꯛ ꯌꯦꯡꯁꯤꯀꯣ꯫ ꯑꯇꯣꯞꯄ ꯀꯗꯥꯏ ꯀꯗꯥꯏꯗ ꯐꯣꯝ ꯇꯧꯕꯅꯣ ꯑꯩꯅ ꯃꯥꯁꯇꯔ ꯀꯦꯟꯗꯜ꯫ ꯁꯤ ꯒ꯭ꯔꯤꯟ ꯀꯦꯟꯗꯜꯁꯤꯒꯤ ꯃꯥꯒꯤ ꯔꯦꯟꯖꯁꯤ ꯌꯦꯡꯁꯤꯀꯣ꯫ ꯀꯗꯥꯏꯗꯩꯅ ꯀꯗꯥꯏꯐꯥꯎꯅꯣ? ꯁꯤꯐꯥꯎꯅꯦ꯫ ꯑꯣꯀꯦ, ꯁꯤ ꯂꯩꯔꯦ꯫ ꯁꯤꯗꯗꯤ ꯑꯩꯈꯣꯏꯅ ꯐꯖꯅ, ꯍꯥꯏꯗꯤ ꯃꯥꯁꯇꯔ ꯀꯦꯟꯗꯜꯒꯤ ꯃꯥꯒꯤ ꯇꯧꯐꯝ ꯊꯣꯛꯄꯗꯣ ꯐꯖꯅ ꯇꯧꯈ꯭ꯔꯦ꯫ ꯁꯤꯒꯤ ꯕꯤꯒ ꯑꯃ ꯁꯤꯗ ꯒ꯭ꯔꯤꯟ ꯑꯆꯧꯕ ꯑꯃ ꯂꯩꯔꯤꯁꯦ ꯃꯥꯁꯇꯔ ꯀꯦꯟꯗꯜꯅꯤ꯫ ꯃꯥꯁꯇꯔ ꯀꯦꯟꯗꯜꯁꯤꯒꯤ ꯃꯅꯨꯡꯁꯤꯗ ꯌꯦꯡꯉꯣ, ꯀꯦꯟꯗꯜ ꯃꯆꯥ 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 ꯐꯣꯝ ꯇꯧꯔ ꯆꯠꯂꯦ, ꯃꯆꯥ ꯃꯆꯥ ꯑꯄꯤꯛꯄ ꯃꯌꯥꯝ ꯀꯣ ꯐꯣꯝ ꯇꯧꯔꯦ꯫ ꯁꯨꯝ ꯁꯨꯝ ꯈꯔ ꯈꯔ ꯆꯥꯎꯅ ꯈꯔ ꯈꯔ ꯄꯤꯛꯊꯔꯛꯇꯔ ꯁꯨꯝ ꯄꯤꯛꯊꯔ ꯄꯤꯛꯊꯔꯦ ꯄꯤꯛꯊꯔꯦ, ꯑꯗꯨꯒ ꯗꯣꯖꯤ ꯄꯔꯦꯡ ꯑꯃ ꯐꯣꯝ ꯇꯧꯁꯤꯜꯂꯛꯑꯦꯕ꯫ ꯁ꯭ꯋꯥꯏꯁꯤꯗ ꯉꯔꯥꯡꯒꯤ ꯀꯅꯥꯅꯣꯝꯅ ꯍꯪꯉꯛꯈꯤꯕꯗꯣ ꯀꯣꯏꯁꯟ ꯑꯃ, ꯗꯣꯖꯤ ꯃꯌꯥꯝ ꯐꯣꯝ ꯇꯧꯁꯤꯜꯂꯛꯑꯒꯗꯤ ꯑꯩꯈꯣꯏ ꯀꯩꯗꯧꯗꯣꯏꯅꯣ ꯍꯥꯏꯗꯣ꯫ ꯗꯣꯖꯤ ꯀꯦꯟꯗꯜꯁꯦ ꯃꯆꯥ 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 ꯄꯤꯛꯁꯤꯜꯂꯛꯑꯒꯗꯤ ꯁꯝꯊꯤꯡ ꯌꯥꯝ ꯕꯤꯒ ꯃꯨꯚꯃꯦꯟ ꯑꯃ ꯂꯥꯛꯇꯣꯔꯤꯕ꯫ ꯕꯤꯒ ꯃꯨꯚꯃꯦꯟꯁꯦ ꯃꯈꯥꯗ ꯑꯣꯏꯕ ꯌꯥꯏ, ꯃꯊꯛꯇ ꯑꯣꯏꯕ ꯌꯥꯏ, ꯈꯪꯗꯦꯀꯣ꯫ ꯃꯈꯥꯔꯣꯝꯗ ꯑꯣꯏꯗꯣꯏꯔꯥ ꯃꯊꯛꯇ ꯑꯣꯏꯗꯣꯏꯔꯥ ꯑꯩꯈꯣꯏ ꯈꯪꯗꯦꯕ ꯀꯣ꯫ ꯑꯗꯣ ꯁꯤꯁꯤꯗ ꯕꯤꯒ ꯃꯨꯚꯃꯦꯟ ꯑꯃ ꯂꯥꯛꯇꯣꯔꯦ꯫ ꯑꯗꯨ ꯑꯣꯏꯇꯥꯔꯗꯤ ꯑꯩꯈꯣꯏ ꯀꯩꯗꯧꯔꯅꯤ? ꯉꯥꯏꯔꯒ ꯂꯩꯔꯅꯤ꯫ ꯉꯥꯏꯔꯒ ꯑꯩꯒꯤ ꯑꯦꯟꯇ꯭ꯔꯤ ꯀꯗꯥꯏꯗ ꯑꯣꯏꯗꯣꯏꯅꯣ? ꯁꯤꯒꯤ ꯃꯥꯁꯇꯔ ꯀꯦꯟꯗꯜꯁꯤꯗꯒꯤ ꯐꯥꯎꯒꯠꯂꯀꯥꯟꯗ ꯑꯩꯒꯤ ꯑꯦꯟꯇ꯭ꯔꯤꯅꯤ ꯀꯣ꯫ ꯑꯩꯒꯤ ꯀꯩꯅꯣꯁꯦ ꯀꯌꯥꯅꯣ? ꯑꯩꯒꯤ ꯇꯥꯔꯒꯦꯠꯁꯦ, ꯑꯩꯅ ꯇꯧꯔꯛꯇꯣꯏꯁꯦ, ꯑꯩꯒꯤ ꯄ꯭ꯔꯣꯐꯤꯠ ꯕꯨꯛ ꯇꯧꯒꯦ ꯍꯥꯏꯁꯦ ꯀꯌꯥꯅꯣ ꯍꯥꯏ ꯀꯥꯟꯗ, ꯁꯤꯗꯒꯤ ꯑꯩ ꯂꯧꯔꯁꯤꯀꯣ, ꯆꯥꯎꯔꯥꯛꯄ ꯑꯃ꯫ ꯁꯤꯗꯒꯤꯅ ꯁ꯭ꯋꯥꯏꯐꯥꯎ ꯂꯧꯔꯁꯤ꯫ ꯁꯤꯁꯦ ꯑꯩꯒꯤ ꯀꯩꯅꯣ ꯑꯣꯏꯗꯣꯏꯅꯦꯕ, ꯇꯥꯔꯒꯦꯠ ꯀꯣ꯫ ꯁꯤꯒꯤ ꯇꯥꯔꯒꯦꯠꯁꯦ ꯑꯩ ꯀꯗꯥꯏꯗ ꯐꯪꯒꯅꯤ? ꯁꯤꯗꯩ ꯑꯦꯟꯇ꯭ꯔꯤ ꯇꯧꯔꯦ ꯈꯜꯂꯁꯤ, ꯑꯁꯤꯐꯥꯎꯗ ꯑꯩ ꯇꯥꯔꯒꯦꯠ ꯐꯪꯉꯦꯕ꯫ ꯁꯝꯇꯥꯏꯝꯁ ꯇꯥꯔꯒꯦꯠ ꯍꯦꯟꯅ ꯍꯦꯟꯅ ꯄꯤꯔꯛꯄ ꯌꯥꯎꯋꯦ꯫ 1:3ꯗꯁꯨ ꯄꯤꯔꯦ ꯁꯤꯗꯗꯤ, ꯅꯠꯇ꯭ꯔꯥ? 1:3 ꯄꯤꯔꯦ꯫ ꯅꯪ ꯑꯗꯨꯝ 1:3ꯗꯣ ꯂꯧꯕ ꯉꯝꯃꯗꯤ ꯑꯗꯨꯝ ꯂꯧꯕ ꯌꯥꯏ꯫ ꯀꯩꯅꯣ, ꯁꯤꯗꯤ ꯀꯦꯟꯗꯜꯁꯤꯗꯤ ꯄꯨꯔꯥ ꯒ꯭ꯔꯤꯟꯗꯅꯤ, ꯏꯁꯇ꯭ꯔꯦꯠꯇ ꯍꯥꯏꯒꯠꯄꯅꯤꯅ ꯑꯗꯨꯝ ꯂꯧꯕ ꯌꯥꯏ꯫ ꯃꯔꯛꯇ ꯔꯦꯠ ꯌꯥꯜꯂ ꯌꯥꯜꯂꯒ ꯂꯥꯛꯑꯒꯗꯤ ꯀꯣ, ꯑꯩꯒꯤ ꯀꯩꯅꯣꯗꯣ, ꯂꯧꯐꯝ ꯊꯣꯛꯄ ꯈꯔꯗꯣ ꯂꯧꯔꯒ ꯐꯨꯠ ꯂꯥꯎ ꯇꯣꯛꯊꯣꯛꯄ ꯌꯥꯏꯀꯣ ꯃꯌꯥꯝ꯫